ꯉꯁꯤꯗꯤ ꯄꯩꯁꯥꯗ ꯑꯃꯨꯛ ꯆꯠꯂꯨꯈꯤꯒꯦ ꯄꯣꯠ ꯆꯩ ꯋꯥꯠꯄ ꯂꯩꯕ ꯄꯩꯁꯥꯗꯤ ꯌꯧꯔꯒ ꯑꯃꯨꯛ ꯂꯥꯛꯑꯒꯦ ꯃꯦꯝ ꯅꯨꯡꯁꯥꯗꯤ ꯐꯖꯅ ꯁꯥꯏꯍꯦ ꯄꯩꯁꯥ ꯆꯠꯂꯤ ꯄꯩꯁꯥ ꯌꯧꯔ ꯍꯜꯂꯛꯑꯒꯦ ꯄꯩꯁꯥꯁꯦ ꯈꯔ ꯃꯆꯨ ꯀꯨꯏꯅ ꯊꯣꯛꯂꯛꯑꯕ ꯄꯩꯁꯥ ꯌꯧꯔꯦ ꯃꯦꯝ ꯆꯪꯉꯕꯣ ꯆꯪꯗ꯭ꯔꯤꯗ ꯄꯩꯁꯥ ꯌꯧꯔꯦ ꯑꯍꯥꯟꯕꯩꯗꯤ ꯅꯨꯄꯤ ꯉꯥꯛꯇꯅꯦ ꯀꯥꯈꯠꯂꯨꯒꯦ ꯕꯁꯣꯗ ꯀꯤꯆꯟꯒꯤ ꯄꯣꯠ ꯆꯩ ꯂꯩꯒꯦꯅ ꯋꯥꯠꯄ ꯀꯩꯀꯩ ꯋꯦꯄꯔ ꯑꯝꯇ ꯌꯦꯡꯉꯤꯀꯣ ꯑꯣꯀꯦꯕ ꯃꯣꯄꯔ ꯄꯤꯛ ꯑꯅꯤ ꯑꯃ ꯂꯧꯔꯒꯦ ꯄꯤꯛ ꯑꯅꯤ ꯑꯃ ꯂꯧꯔꯒꯦ ꯀꯣꯜ ꯂꯤꯛ ꯆꯥꯃꯁ ꯀꯩꯀꯩ ꯌꯦꯡꯒꯦ ꯁꯤ ꯂꯧꯔꯁꯤꯔ ꯌꯦꯡꯒꯦ ꯈꯥꯡ ꯑꯝꯇ ꯂꯩꯌꯦꯀꯣ ꯈꯥꯡ ꯑꯝꯇ ꯌꯦꯡꯒꯦ ꯁꯤꯗꯩ ꯂꯧꯔꯒꯦ ꯁꯤ ꯂꯧꯔꯁꯤꯔ 이거랑 하피 드레스 기네 드레스 fazaba ꯌꯥꯝ ꯌꯥꯎꯋꯦ ꯈꯣꯡꯒ꯭ꯔꯥꯎ ꯁꯥ ꯖꯤꯟꯗꯤ ꯂꯣꯏꯅ ꯌꯥꯝ ꯌꯥꯎꯋꯦ ꯐꯤꯒꯔ ꯁꯥꯔꯠ ꯁꯤꯔꯤꯁ nano blender fazaba yawe t-shirt yam lay t-shirt yam lay yam lay t-shirt dài ở đây ꯁꯥꯗꯤ ꯍꯜꯂꯛꯑꯦ ꯂꯝꯕꯤꯗ ꯁꯥꯗꯤ ꯍꯜꯂꯛꯑꯦ ꯌꯦꯟꯖꯥꯡ ꯊꯣꯡꯅꯕ ꯑꯃꯨꯛ ꯇꯧꯔꯒꯦ ꯃꯦꯝ ꯁꯦꯝꯕ ꯂꯣꯏꯔꯕꯅꯦ ꯀꯥꯡꯁꯣꯏ ꯊꯣꯡꯖꯤꯜꯂꯒꯦ ꯑꯆꯝꯕꯁꯨ ꯈꯔ ꯆꯥꯗ ꯌꯥꯗꯦ ꯊꯣꯡꯖꯤꯜꯂꯒꯦ ꯏꯁꯤꯡꯁꯨ ꯁꯥꯔꯝꯃꯦ ꯆꯥꯛꯄꯨꯗꯤ ꯊꯥꯡꯈ꯭ꯔꯕꯅꯦ ꯀꯥꯡꯁꯣꯏ ꯊꯣꯡꯉꯦ ꯆꯪꯈ꯭ꯔꯦ ꯍꯋꯥꯏꯖꯥꯔ ꯑꯃ ꯃꯦꯠꯂꯒꯦꯅ ꯍꯋꯥꯏꯖꯥꯔ ꯑꯀꯪꯕꯅꯦ ꯍꯋꯥꯏꯖꯥꯔ ꯑꯃ ꯎꯃꯣꯔꯣꯛꯀ ꯃꯦꯠꯂꯝꯁꯨ ꯂꯣꯏꯔꯦ ꯆꯥꯛ ꯆꯥꯅꯕ ꯇꯧꯔꯒꯦ ꯆꯥꯛꯁꯨ ꯂꯣꯏꯔꯦ ꯆꯥꯅꯕ ꯑꯗꯨꯝ ꯇꯧꯔꯒꯦ ꯀꯥꯡꯁꯣꯏ ꯊꯣꯡꯉꯦ ꯏꯟꯖꯥꯡꯁꯤ ꯂꯩꯔꯦ ꯍꯋꯥꯏꯖꯥꯔꯒ ꯎꯃꯣꯔꯣꯛꯀ ꯃꯦꯠꯄ ꯑꯃꯅꯦ ꯆꯥꯛ ꯆꯥꯔꯒꯦ ꯃꯌꯥꯝ